ꯑꯩꯁꯦ ꯌꯥꯝ ꯊꯤꯅ ꯋꯥꯔꯝꯕꯅꯦ, ꯑꯩ ꯌꯥꯝ ꯊꯤꯅ ꯐꯤꯕꯝ ꯇꯥꯔꯦ꯫ ꯑꯗꯨ ꯊꯤꯀꯥ ꯇꯧꯕꯗꯤ ꯋꯥ, ꯊꯤꯀꯥꯗꯣ ꯃꯨꯠꯂꯤꯅꯦ ꯑꯩꯁꯦ꯫ ꯑꯩ ꯊꯤꯀꯥ ꯇꯣꯛꯊꯣꯛꯑꯁꯦ, ꯐꯨꯜ ꯇꯥꯏꯝ ꯆꯦꯜꯂꯤꯁꯤꯅꯤ ꯉꯁꯤ꯫ ꯑꯗ ꯑꯁꯣꯝꯅ 2500 ꯊꯥꯗꯕꯗ ꯑꯣꯇꯣ 1.5 ꯉꯥꯏꯔ ꯂꯩꯁꯤ ꯀꯔꯤꯅꯣ? 2500 ꯊꯥꯗ ꯂꯨꯄꯥ ꯃꯈꯥꯏ ꯂꯥꯛꯇ꯭ꯔꯦ꯫ ꯑꯩ ꯍꯥꯏꯈ꯭ꯔꯦ, ꯑꯩꯗꯤ ꯑꯣꯇꯣ ꯄꯨꯜ ꯆꯪꯉꯛꯇꯦ꯫ ꯀꯌꯥꯅꯣ ꯁꯥꯔꯤꯁꯦ? ꯑꯩ 1.5 ꯗꯣꯂꯔ꯫ ꯀꯔꯤꯅꯣ ꯑꯩ ꯃꯁꯤ ꯃꯕꯨꯛ ꯆꯥꯛꯄ꯭ꯔꯥ ꯀꯩꯅꯣꯝ ꯈꯜꯂꯦ꯫ ꯑꯗꯩ 2500ꯅ ꯆꯍꯤ ꯑꯃꯗ 5000 ꯐꯪꯕꯗ ꯀꯔꯤ ꯀꯥꯏꯒꯦꯕ? ꯃꯨꯠꯈꯤꯕꯗꯨꯔ ꯄꯥꯝꯃꯤꯁꯦ? ꯖꯛ ꯂꯥꯎ ꯌꯥꯎꯔꯝꯃꯒ ꯇꯛ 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 ꯊꯥꯗꯔꯒ ꯑꯩꯈꯣꯏꯅ ꯇꯛ ꯇꯛ ꯅꯣꯡꯉꯥꯜꯂ ꯁ꯭ꯋꯥꯏ ꯃꯥꯡꯉꯗ ꯁꯜꯂ ꯂꯣꯏ ꯇꯥꯕꯗꯨꯔ ꯄꯥꯝꯃꯤꯁꯦ? ꯑꯗꯨ ꯄꯥꯝꯗꯦ꯫ ꯑꯁꯤꯗ ꯇꯧꯕꯤꯌꯨ ꯍꯥꯏꯕ꯫ ꯃꯌꯥꯝ ꯑꯃ ꯂꯥꯛꯏ꯫ ꯅꯦꯠꯋꯥꯛ ꯃꯅꯤꯄꯨꯔꯗ ꯀꯌꯥꯝ ꯁꯨꯔꯦ? ꯂꯤꯁꯤꯡ ꯁꯨꯔꯝꯃꯅꯤ ꯃꯨꯠꯈ꯭ꯔꯤꯁꯦ꯫ ꯑꯃꯠꯇ ꯃꯨꯠꯇ꯭ꯔꯣ? ꯅꯣꯏ ꯀꯣꯜ ꯀꯌꯥ ꯁꯨꯔꯦ? ꯊꯥ 10 ꯁꯨꯔꯦꯕ꯫ ꯑꯁꯤ ꯀꯌꯥꯝ ꯇꯥꯜꯂꯤꯒꯦ? ꯄꯩꯁꯥ ꯀꯌꯥꯝ, ꯋꯥꯛ ꯇꯧꯕ ꯃꯤꯗꯤ ꯈꯪꯗꯦ ꯄꯩꯁꯥ ꯆꯪꯉꯦ ꯍꯥꯏ꯫ ꯇꯧꯗꯕ ꯃꯌꯥꯝ ꯑꯃ 2500ꯒ ꯃꯊꯪ ꯍꯥꯞꯄ ꯐꯝ ꯂꯩ, ꯑꯣꯇꯣ ꯄꯨꯜ ꯉꯥꯏꯔꯤ ꯃꯥꯏ꯫ ꯑꯗꯩ ꯑꯁꯤ ꯀꯔꯤꯅꯣ ꯍꯥꯏꯕꯅꯤꯗ? 2500 ꯊꯥꯗꯔꯒ 1.5 ꯗꯣꯂꯔ ꯉꯥꯏꯔꯦ꯫ ꯑꯩ ꯀꯩꯗꯧꯔꯒꯦ? ꯑꯩ 1.5 ꯗꯣꯂꯔ ꯑꯗꯨꯅ ꯑꯩ ꯃꯤ ꯍꯥꯞꯇ ꯂꯩꯔꯤ꯫ ꯃꯤ ꯑꯅꯤ ꯍꯥꯞꯄꯗ ꯃꯥꯏ ꯄꯩꯁꯥ ꯍꯟꯖꯤꯜꯂꯦꯕ꯫ ꯀꯔꯤꯅꯣ ꯍꯥꯏꯕ ꯃꯥ? 2500ꯇ 2600 ꯄꯩꯁꯥ ꯍꯟꯖꯤꯜꯂꯦꯕ꯫ ꯆꯥꯝ ꯇꯣꯡꯗ꯭ꯔꯣ? ꯑꯗꯨꯒ ꯃꯥ ꯊꯤꯁꯦ, ꯃꯥꯁꯦ ꯑꯅꯤ ꯍꯥꯞ ꯉꯝꯗꯕꯗꯤ ꯃꯥꯗꯤ ꯈꯪꯗꯦ, ꯃꯥꯁꯦ ꯀꯃꯥꯏꯅ ꯇꯧꯕꯅꯣ? ꯃꯥꯗꯤ ꯂꯧ ꯍꯤꯗꯥꯛ ꯄꯤꯖꯗꯕꯗ ꯁꯤꯖꯈ꯭ꯔꯁꯨ ꯆꯥꯗꯕꯤꯗ ꯑꯗꯨꯝ ꯁꯤꯔꯁꯨ꯫ ꯃꯤ ꯑꯅꯤ ꯍꯥꯞ ꯉꯝꯗꯕ ꯀꯩꯗꯧꯗꯣꯏ ꯃꯥꯕꯨ ꯍꯤꯡꯕꯗꯅ? ꯑꯁꯤ ꯀꯥꯔꯟ ꯇꯨꯔꯟ ꯀꯝꯄꯤꯇꯤꯁꯟ ꯅꯠꯇꯦ, 2500ꯗꯨꯁꯨ꯫ ꯃꯤꯁꯤꯕꯨ ꯌꯦꯡꯉꯨꯅꯦ, ꯏꯅꯦꯗ Thank you so much. ꯃꯊꯪ ꯑꯁꯤꯗꯤ ꯑꯃꯨꯛꯀ ꯍꯟꯅ ꯅꯣꯂꯨꯛꯅ ꯀꯧꯁꯤꯟꯖꯒꯦ ꯃꯪꯆꯥ꯫ Now, I would like to welcome on stage Sir Mangcha to please deliver a few words. ꯍꯧꯖꯤꯛ ꯅꯪ ꯑꯞꯂꯥꯏꯟꯗꯒꯤ ꯄ꯭ꯂꯥꯟꯁꯦ ꯈꯪꯕꯤꯌꯣꯕ꯫ ꯅꯍꯥꯟ ꯑꯃꯅ ꯃꯤ ꯀꯅꯥꯅꯣꯗꯤ ꯈꯪꯖꯗ꯭ꯔꯦ, ꯅꯪꯕꯨ ꯖꯦꯜ ꯆꯪꯉꯣꯏ ꯍꯥꯏꯕ ꯃꯔꯝ ꯂꯩꯇꯦ, ꯂꯤꯗꯔ ꯃꯌꯥꯝꯁꯦ ꯍꯥꯏꯔꯛꯑꯦꯕ꯫ ꯑꯩꯈꯣꯏ ꯈꯪꯉꯦꯕ, ꯑꯩ ꯖꯦꯜ ꯆꯪꯉꯦ ꯈꯪꯉꯒꯅꯦ ꯑꯩꯅ ꯇꯧꯔꯤ ꯊꯕꯛꯁꯦ꯫ ꯑꯗꯨꯃꯥꯏꯅ ꯒ꯭ꯔꯨꯞꯇ ꯍꯥꯏꯕꯤꯒꯅꯨ ꯍꯥꯏꯕ꯫ ꯍꯥꯏꯗꯤ ꯐꯣꯇꯣ ꯊꯥꯒꯠꯄꯗ ꯌꯦꯡꯅꯤꯡꯗ꯭ꯔꯦ ꯍꯥꯏꯕ ꯀꯥꯡꯕꯨ ꯑꯃ ꯌꯥꯎꯋꯦ, ꯑꯗꯨꯁꯨ ꯍꯥꯏꯕꯤꯌꯨ꯫ ꯌꯦꯡꯅꯤꯡꯗ꯭ꯔꯒꯅ ꯂꯦꯞ ꯇꯧꯕꯤꯌꯨ, ꯀꯔꯤꯝ ꯀꯥꯏꯗꯦꯕ꯫ ꯑꯩꯈꯣꯏ ꯂꯦꯞ ꯇꯧꯕ ꯁꯥꯎꯗꯦꯕ꯫ ꯑꯗꯨꯒ ꯐꯣꯇꯣ ꯊꯥꯒꯠꯄꯤꯒꯅꯨ, ꯌꯦꯡꯅꯤꯡꯗꯦ, ꯑꯣꯇꯣ ꯄꯨꯜ ꯆꯪꯗꯦ꯫ ꯑꯣꯇꯣ ꯄꯨꯜꯁꯤꯗꯤ 10 ꯃꯟꯁ ꯍꯥꯏꯕ ꯅꯠꯇꯦꯕ, 10 ꯇꯥꯏꯝ꯫ ꯂꯥꯏꯟꯁ ꯍꯥꯏꯕꯅꯦꯕ, 10 ꯏꯟꯁꯇ꯭ꯔꯨꯃꯦꯟ ꯍꯥꯏꯕꯅꯦꯕ꯫ ꯁꯤ ꯃꯌꯥꯝ ꯈꯪꯕꯤꯌꯣꯕ꯫ ꯉꯁꯤ ꯑꯁꯣꯝꯅ ꯕ꯭ꯔꯨ ꯁꯥꯐꯥꯏꯌꯔ ꯑꯃꯗ 1,73,000 ꯊꯥꯗꯔꯒ ꯆꯍꯤ 3ꯗ ꯀꯔꯣꯔ 1.5 ꯐꯪꯕꯗ ꯀꯔꯤ ꯀꯥꯏꯒꯦꯅꯦ? 3 ꯌꯧ ꯍꯥꯏꯗꯣꯏꯅꯤꯀꯣ, ꯆꯍꯤ 2 ꯌꯧꯔꯣꯏ꯫ 2.0 ꯂꯥꯛꯄꯗ ꯑꯁꯣꯝ ꯊꯥ ꯑꯃꯗ ꯑꯣꯇꯣ ꯄꯨꯜ ꯑꯅꯤꯔꯛ ꯆꯪꯉꯅꯤ꯫ ꯑꯗꯨꯒꯗꯤ ꯌꯥꯝ ꯊꯤꯅ ꯐꯤꯕꯝ ꯇꯥꯗꯣꯏꯅꯦꯕ꯫ ꯑꯗꯨꯅ ꯑꯣꯇꯣ ꯄꯨꯜꯁꯤꯗꯤ ꯑꯁꯣꯝꯅ ꯄꯦꯟꯁꯟꯒꯤ ꯇꯥꯏꯞꯇ ꯑꯣꯏꯅ ꯈꯟꯕꯤꯌꯨꯕ, ꯄꯦꯟꯁꯟꯒꯤ ꯇꯥꯏꯞꯇ꯫ ꯑꯁꯤꯗꯤ ꯑꯣꯇꯣ ꯄꯨꯜ ꯐꯤꯛꯁ ꯏꯟꯀꯝ ꯅꯠꯇꯦꯕ, ꯊꯥ ꯇꯣꯂꯣꯞꯀꯤ ꯇꯥꯏꯞꯇ ꯁꯨꯡꯆꯪ ꯆꯪꯉꯣꯏꯕ꯫ ꯑꯩꯈꯣꯏꯅ ꯉꯁꯤꯐꯥꯎꯗ ꯀꯔꯝꯕ ꯅꯦꯠꯋꯥꯛ ꯃꯌꯥꯝ ꯑꯃ ꯍꯟꯗꯛꯇꯁꯨ ꯃꯨꯠꯈꯤꯗꯨꯅ ꯑꯅꯤ ꯑꯍꯨꯝ ꯌꯦꯡꯉꯨꯀꯣ, ꯂꯥꯈ 10, 20, 30, 40, 50 ꯊꯥꯗꯔꯒ, ꯀꯔꯣꯔ ꯊꯥꯗꯔꯒ ꯃꯨꯠꯈꯤꯗꯨꯅ ꯊꯥ 3 ꯆꯠꯂꯝꯗꯦꯕ꯫ ꯑꯩꯈꯣꯏꯁꯦ ꯑꯗꯨ ꯅꯠꯇꯦꯕ, ꯑꯗꯨꯒꯨꯝꯕ ꯀꯝꯄꯅꯤ, ꯑꯗꯨꯒꯨꯝꯕ ꯁꯤꯁꯇꯦꯝ ꯅꯠꯇꯦꯕ ꯑꯩꯈꯣꯏꯁꯦ꯫ ꯃꯨꯠꯄꯩ ꯁꯤꯁꯇꯦꯝ ꯌꯥꯎꯗꯦꯕ ꯁꯤꯗ꯫ ꯀꯤꯕꯤꯒꯅꯣꯕ, ꯂꯨꯄꯥ 2,500 ꯈꯛꯇꯅꯦꯕ, ꯉꯥꯅꯨ ꯑꯅꯤ ꯐꯪꯗꯕꯅꯦꯕ꯫ ꯑꯗꯨꯒ ꯄꯪꯀꯤꯗ ꯀꯤꯅ ꯉꯁꯥꯏ ꯃꯨꯠꯈꯤꯗ꯭ꯔꯥ ꯆꯠꯈꯤꯗ꯭ꯔꯥ ꯇꯧ, ꯑꯁꯣꯝꯗ ꯂꯥꯏꯒꯦ ꯍꯥꯏꯕꯅꯤꯗ꯫ ꯑꯩ ꯌꯥꯝ ꯉꯥꯡꯅꯤꯡꯉꯤꯀꯣ, ꯑꯗꯨ ꯉꯁꯤ ꯃꯇꯝ ꯂꯩꯇꯕ ꯑꯗꯨꯅꯅꯦ꯫ ꯑꯗꯨꯅ ꯃꯌꯥꯝ ꯄ꯭ꯂꯤꯖ ꯒ꯭ꯔꯨꯞꯇꯗꯤꯕ ꯌꯥꯔꯒꯗꯤ ꯍꯥꯏꯕꯤꯌꯨ, ꯑꯩꯈꯣꯏ ꯄꯥꯔꯁꯣꯅꯦꯜ ꯎꯅꯁꯤ, ꯋꯥꯔꯤ ꯁꯥꯁꯤ, ꯀꯔꯤꯝ ꯀꯥꯏꯗꯦ꯫ ꯒ꯭ꯔꯨꯞ ꯍꯥꯏꯁꯦ ꯃꯤ 500ꯅ ꯌꯦꯡꯉꯤꯅꯦꯕ, ꯃꯤ 10,000ꯅ ꯎꯔꯤꯅꯦꯕ꯫ ꯑꯗꯨꯒ ꯇꯧꯅꯤꯡꯗ꯭ꯔꯦ, ꯅꯪ ꯄꯥꯝꯗ꯭ꯔꯦ, ꯇꯣꯛꯄꯤꯈ꯭ꯔꯣ ꯁꯤꯅ ꯑꯩꯈꯣꯏ ꯍꯥꯏꯁꯦ꯫ ꯑꯗꯨꯒ ꯒ꯭ꯔꯨꯞꯇ ꯊꯥꯒꯠꯂꯒ ꯄꯉꯥꯡꯗ ꯉꯥꯡꯅ ꯃꯥꯒꯤ ꯖꯨ ꯉꯥꯎꯔꯒ ꯁꯥꯟꯅꯕ ꯀꯥꯡꯕꯨꯁꯨ ꯁꯥꯟꯅꯕꯩ ꯇꯥꯏꯞꯇ ꯑꯩꯈꯣꯏ ꯗꯤꯜ ꯂꯦꯟꯕꯩ ꯇꯥꯏꯞ ꯇꯧꯔꯛꯄ ꯀꯥꯡꯕꯨꯁꯨ ꯑꯗꯨ ꯀꯔꯤ, ꯑꯩꯈꯣꯏ ꯈꯪꯉꯦꯗꯣ, ꯑꯇꯣꯞꯄ ꯀꯝꯄꯅꯤ ꯇꯧꯕꯅꯦꯕ ꯑꯗꯨꯏ ꯅꯨꯄꯥꯗꯣ꯫ ꯃꯥ ꯇꯣꯏꯂꯦꯠ ꯇꯧꯗꯦ, ꯃꯥꯗꯤ ꯀꯔꯦꯝꯅꯕ ꯆꯪꯉꯛꯏꯅꯦꯕ꯫ ꯇꯧꯕꯤꯒꯅꯨ, ꯁꯤ ꯀꯔꯣꯔꯒꯤ ꯕꯤꯖꯤꯅꯦꯁꯅꯦꯕ꯫ ꯃꯊꯪ ꯆꯍꯤꯗ ꯌꯦꯡꯉꯣꯕꯁꯦ, ꯐꯝꯅ ꯂꯣꯏ ꯀꯔꯣꯔꯄꯇꯤ ꯑꯣꯏꯅ, ꯀꯔꯣꯔꯗ ꯂꯣꯏ ꯄꯥꯏꯅꯦ꯫ ꯑꯁꯤ ꯀꯔꯦꯝꯅꯕ ꯕꯤꯖꯤꯅꯦꯁ ꯁꯤ 100% ꯒ꯭ꯌꯥꯔꯦꯟꯇꯤ꯫ ꯑꯗꯨꯒꯤ ꯃꯊꯛꯇ ꯃꯁꯤ ꯂꯥꯏꯐ ꯂꯦꯚꯦꯜ꯫ ꯉꯁꯤꯐꯥꯎ ꯆꯍꯤ, ꯑꯩ ꯆꯍꯤ 55 ꯁꯨꯔꯦꯀꯣ꯫ ꯑꯩꯈꯣꯏ ꯂꯨꯄꯥ ꯂꯩꯇꯦꯕ ꯅꯦꯠꯋꯥꯛ ꯀꯌꯥ ꯂꯣꯏ ꯆꯦꯟꯈꯤꯁꯦ꯫ ꯉꯁꯤ ꯆꯦꯜꯂꯨꯕꯗ ꯈꯨꯠꯇ ꯈꯔꯗꯤ ꯑꯗꯨꯝ ꯂꯩꯌꯦꯕ ꯑꯩ ꯉꯁꯤ ꯄꯩꯁꯥ꯫ ꯑꯩ ꯃꯨꯈꯥꯗ ꯆꯠ ꯉꯝꯃꯦ꯫ ꯀꯅꯥꯅ ꯁꯤ ꯄꯤꯒꯦꯕ? ꯀꯔꯝꯕ ꯀꯝꯄꯅꯤ ꯄꯤꯔꯝꯒꯦꯕ? ꯑꯩꯈꯣꯏ ꯑꯃꯠꯇ ꯐꯪꯉꯣꯏ ꯁꯨꯃꯥꯏꯅ꯫ ꯑꯗꯨꯅ ꯃꯌꯥꯝꯅ ꯀꯥꯔꯟ ꯇꯥꯕꯤꯒꯅꯨ꯫ ꯒ꯭ꯔꯨꯞꯇ ꯑꯩ ꯑꯞꯂꯥꯏꯟꯗ ꯐꯖꯅ ꯍꯪꯃꯤꯟꯅꯔꯒ ꯑꯩꯅ ꯄꯥꯝꯗ꯭ꯔꯒ ꯃꯤ ꯃꯥꯡꯍꯟꯕ ꯇꯧꯕꯤꯒꯅꯨ ꯒ꯭ꯔꯨꯞꯇ꯫ ꯑꯁꯤꯃꯗꯤ ꯑꯩ ꯔꯤꯀ꯭ꯋꯦꯁꯅꯤ, ꯈꯨꯠ ꯆꯨꯝꯗꯕ ꯍꯥꯏꯖꯔꯁꯨ ꯃꯌꯥꯝ꯫ ꯁꯤ ꯅꯪ ꯇꯧꯕꯤꯒꯅꯨ꯫ ꯄꯥꯝꯗ꯭ꯔꯦ ꯇꯧꯔꯦ ꯇꯣꯛꯄꯤꯔꯣ꯫ ꯑꯩꯈꯣꯏ ꯆꯞ ꯆꯥꯗꯦ, ꯅꯉꯣꯟ ꯅꯣꯡꯃꯩ ꯀꯥꯞꯄ ꯅꯠꯇꯦ ꯑꯩꯈꯣꯏꯅ꯫ ꯅꯪ ꯇꯧꯒꯗ꯭ꯔꯦ ꯍꯦꯛꯇ ꯅꯝꯃ ꯌꯥꯎꯍꯟꯕ꯭ꯔꯥꯅꯦ? 2,500 ꯊꯥꯗꯔꯒ ꯑꯣꯇꯣ ꯄꯨꯜ ꯆꯪꯗ꯭ꯔꯦ ꯒ꯭ꯔꯨꯞꯇ ꯊꯥꯒꯠꯂꯛꯑꯦ꯫ ꯀꯔꯤꯅꯣ ꯃꯥꯏꯗꯨꯕꯣ? ꯆꯍꯤ 2 ꯉꯥꯏꯕ ꯑꯗꯨꯝ ꯆꯪꯖꯔꯛꯁꯅꯤ, ꯂꯥꯈ 1.5 ꯆꯪꯖꯔꯛꯏ ꯃꯥ꯫ ꯌꯥꯅꯦꯕ, ꯀꯩꯁꯨ ꯀꯥꯏꯗꯦ꯫ ꯑꯩ ꯌꯥꯝ ꯍꯥꯏꯖꯔꯣꯏ, ꯑꯗꯣ ꯑꯁꯤ ꯑꯩ ꯂꯣꯏꯁꯤꯟꯖꯔꯒꯦ, ꯃꯌꯥꯝ ꯋꯥꯔꯧꯕꯤꯕ ꯌꯥꯗꯦ꯫ Thank you.